윤 좀 밀래 브로. Kana oibirabano? 미나타. 아이 능 오늘 라이디네. Dadaniya, ay siya nino. 아이 능 오늘 라이네. Hayma, yan tazadi. Lawa chang. 에, 야래. 아이 얌차도 와리. ꯑꯩꯈꯣꯏꯒꯤ ꯐꯤꯂꯝꯗ ꯌꯥꯎꯔꯤꯕ ꯐꯤꯂꯝ ꯀꯨꯝꯃꯤꯕ ꯅꯤꯉꯣꯜꯁꯤꯡꯁꯦ ꯑꯩꯈꯣꯏꯒꯤ ꯄꯤꯕꯥꯁꯤꯡꯁꯤꯅꯅꯦ ꯍꯟꯗꯛꯀꯤ ꯆꯥꯛꯀꯧꯕ ꯂꯣꯏꯔꯛꯄꯩꯁꯤꯗ ꯄꯨꯟꯅ ꯑꯝꯇꯪ ꯆꯥꯛ ꯆꯥꯃꯤꯟꯅꯁꯤ ꯆꯥꯛꯀꯧꯒꯦꯅ ꯑꯩꯈꯣꯏꯅ ꯈꯟꯅꯔꯤꯕ ꯑꯩꯈꯣꯏꯁꯦ Ako may hamsa. ꯃꯥꯅꯦ ꯑꯗꯨꯗꯨꯒꯤ ꯑꯩꯁꯦ ꯅꯉꯣꯟꯗꯅꯦ ꯁꯦꯕꯥꯎ ꯄꯤꯕ ꯂꯥꯛꯏꯅꯦ ꯁꯦ ꯅꯪ ꯂꯥꯛꯇꯕ ꯁꯣꯏꯗꯕ ꯌꯥꯗꯕꯅꯤꯀꯣ Siyam harawe di. Soidana lake. ꯍꯣꯏ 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 ꯐꯔꯦ ꯑꯗꯨꯗꯤ ꯑꯩ ꯑꯃꯨꯛ ꯆꯠꯂꯨꯈꯤꯒꯦꯀꯣ Ko dadani. ꯀꯩꯗꯧꯔꯦ ꯍꯥꯏꯌꯣ ꯍꯥꯏꯌꯣ Ay sa isa nupi manuhonggadaba layibo ko. Ado dadani na eto ko da makukiba ina. Medyo hop haibara. ꯃꯖꯣꯍꯞ Adudo kay pangge ay isa nupi ko khalingba. ꯁꯦꯕꯁꯦ ꯑꯩ ꯍꯥꯏꯒꯦꯁꯦ ꯃꯖꯣꯍꯞ ꯍꯥꯏꯔꯤꯕ ꯃꯐꯝꯁꯤꯗꯤꯅꯦ ꯌꯦꯇꯨꯝꯗꯒꯤ ꯍꯧꯔꯒꯅꯦ ꯑꯦꯔꯣꯄ꯭ꯂꯦꯟꯒꯤ ꯃꯁꯥꯕꯨ ꯂꯣꯏꯅ ꯐꯪꯒꯅꯤ ꯃꯣꯏꯗ ꯐꯪꯉꯕꯅꯤ ꯍꯥꯏꯔꯤꯁꯦ ꯂꯣꯏꯅ ꯍꯦꯛꯇ ꯐꯪꯉꯕ ꯀꯩꯅꯥꯕꯒꯤꯅꯦ ꯑꯎꯟꯄꯣꯠꯁꯦ ꯃꯣꯏꯗ ꯌꯥꯎꯗꯕ ꯂꯩꯇ꯭ꯔꯦ ꯑꯗꯨꯗꯤ ꯁꯨꯃꯥꯏꯅ ꯇꯧꯔꯁꯦ ꯅꯪꯅ ꯑꯩꯉꯣꯟꯗ ꯂꯥꯛꯑꯝꯗꯥꯏꯗꯣ ꯐꯣꯟ ꯇꯧꯔꯛꯑꯣ ꯑꯩꯒ ꯄꯨꯟꯅ ꯆꯠꯃꯤꯟꯅꯔꯒꯅꯦ ꯄꯨꯟꯅ ꯂꯩꯃꯤꯟꯅꯔꯨꯔꯁꯤ ꯀꯣ Ado hayeng heta layro. ꯌꯥꯏꯌꯦ ꯍꯦꯛꯇ ꯂꯥꯛꯑꯣꯅꯦ ꯑꯩ ꯉꯥꯏꯔꯝꯃꯒꯦ ꯐꯣꯟ ꯅꯝꯕꯔ ꯂꯩꯗꯅ ꯄꯥꯎ ꯍꯦꯛꯇ ꯄꯤꯔꯛꯑꯣ ꯑꯩꯉꯣꯟꯗ ꯀꯣ ꯑꯩ ꯃꯌꯥꯝ ꯄꯤꯗꯧꯕ ꯋꯥꯠꯂꯤ ꯑꯩ ꯆꯠꯂꯒꯦ ꯅꯣꯡꯃ ꯂꯥꯛꯑꯒ ꯆꯥ ꯊꯥꯁꯤ ꯀꯣ ꯐꯔꯦ 비나타 ꯅꯪꯅ ꯌꯦꯡꯅꯤꯡꯉꯤꯁꯦ ꯀꯩꯀꯩꯅꯣ Dadani ay se posi sida layriba posing sige maramda hana kitang khangningi. ꯁꯨꯃꯥꯏꯅ ꯇꯧꯁꯦ ꯑꯩꯈꯣꯏꯒꯤ ꯐ꯭ꯔꯤꯖ ꯍꯥꯏꯔꯒ ꯑꯇꯣꯞꯄꯁꯨ ꯃꯌꯥꯝ ꯌꯣꯜꯂꯤꯀꯣ ꯑꯗꯒꯤ ꯋꯥꯁꯤꯡ ꯃꯦꯆꯤꯟ ꯍꯥꯏꯔꯣ ꯂꯣꯏ ꯐꯪꯉꯤ ꯁ꯭ꯇꯣꯞ ꯍꯥꯏꯔꯣ ꯑꯣꯚꯟ ꯍꯥꯏꯔꯣ ꯂꯣꯏ ꯐꯪꯉꯤ ꯉꯥꯛꯇꯅꯤꯅꯀꯣ ꯑꯗꯨꯗ ꯕꯣꯁꯁꯤꯒ ꯃꯌꯥꯝ ꯐꯪꯉꯤꯁꯤꯡꯁꯤꯒ ꯈꯦꯠꯅꯕꯁꯦ ꯃꯁꯤꯇꯪ ꯑꯩꯈꯣꯏꯗ ꯍꯥꯟꯅ ꯍꯥꯏꯕꯤꯌꯨ ꯑꯗꯨ ꯈꯪꯉꯀꯥꯟꯗ ꯑꯩꯈꯣꯏ ꯑꯝꯇꯪ ꯈꯟꯅꯖꯒꯦ ꯍꯣꯏ ꯑꯩꯈꯣꯏꯒꯤ ꯕꯣꯁ ꯍꯥꯏꯔꯤꯕ ꯄꯣꯠꯁꯦ ꯑꯩꯈꯣꯏꯒꯤ ꯕ꯭ꯔꯦꯟꯁꯦ ꯁꯤꯗ ꯂꯩꯔꯤꯁꯤꯡꯁꯦ ꯕꯣꯁꯀꯤ ꯑꯣꯡꯂꯤ ꯄ꯭ꯔꯗꯛ ꯈꯤꯇꯪꯅꯦꯕꯀꯣ ꯁꯤꯒꯤ ꯄꯣꯠꯁꯦ ꯑꯩꯈꯣꯏꯒꯤ ꯖꯔꯃꯟ ꯇꯦꯛꯅꯣꯂꯣꯖꯤ ꯍꯥꯏꯇꯥꯔꯦ ꯑꯗꯨꯗꯩ ꯂꯥꯛꯄꯅꯦ ꯑꯗꯣ ꯃꯈꯜꯁꯦ ꯃꯦꯝ ꯑꯩꯈꯣꯏꯁꯦ ꯋꯥꯁꯤꯡ ꯃꯦꯆꯤꯟꯗꯒꯤ ꯍꯧꯔꯛꯑꯒꯦꯀꯣ ꯋꯥꯁꯤꯡ ꯃꯦꯆꯤꯟꯗ ꯃꯈꯜ ꯑꯍꯨꯝ ꯂꯩ ꯁꯦꯃꯤ ꯑꯣꯇꯣꯃꯦꯇꯤꯛ ꯍꯥꯏꯕꯒ ꯑꯣꯇꯣꯃꯦꯇꯤꯛ ꯍꯥꯏꯕ ꯑꯃ ꯇꯣꯞ ꯂꯣꯗꯦꯠ ꯑꯃꯀꯣ ꯑꯗ ꯁꯦꯃꯤ ꯑꯣꯇꯣꯃꯦꯇꯤꯛ ꯁꯤ ꯂꯩꯔꯦ ꯑꯗꯨꯒ ꯁꯤꯅ ꯐ꯭ꯔꯟ ꯂꯣꯗꯦꯠ ꯑꯁꯤꯅ ꯇꯣꯞ ꯂꯣꯗꯦꯠ ꯑꯃꯒ ꯂꯩꯔꯦ ꯁꯤ ꯐ꯭ꯔꯟ ꯂꯣꯗꯦꯠꯅꯦꯕꯀꯣ ꯐ꯭ꯔꯟ ꯂꯣꯗꯦꯠꯁꯤꯗ ꯃꯉꯣꯟꯗ ꯌꯥꯎꯔꯤꯁꯦ ꯑꯩꯈꯣꯏꯒꯤ ꯑꯦꯟꯇꯤ ꯕꯦꯛꯇꯤꯔꯤꯌꯥ ꯌꯥꯎꯔꯦ ꯑꯦꯟꯇꯤ ꯇꯦꯡꯒꯜ ꯑꯦꯟꯇꯤ ꯋꯤꯡꯀꯜ ꯑꯗꯒꯤ ꯑꯦꯟꯇꯤ ꯚꯥꯏꯕ꯭ꯔꯦꯁꯟ ꯃꯈꯣꯟ ꯅꯨꯡꯀꯣꯟ ꯑꯝꯇ ꯊꯣꯛꯏꯗꯣꯏꯅꯤꯀꯣ ꯍꯥꯏꯗꯤ ꯃꯉꯣꯟꯗ ꯐꯤ ꯁꯨꯕ ꯃꯇꯝꯗ ꯑꯩꯈꯣꯏꯒꯤ ꯃꯆꯨꯞ ꯅꯥꯏꯕ ꯈꯣꯠꯄ ꯑꯗꯩ ꯄꯨꯟꯖꯟꯅꯕ ꯈꯣꯠꯆꯟꯅꯕ ꯃꯉꯣꯟꯗ ꯑꯝꯇ ꯌꯥꯎꯔꯣꯏꯗꯣꯏꯅꯤ ꯑꯗꯨꯗꯒꯤ ꯃꯥꯒꯤ ꯑꯥꯏꯔꯟ ꯁ꯭ꯇꯤꯝ ꯑꯦꯁꯤꯁꯅ ꯑꯃ ꯌꯥꯎꯔꯛꯀꯅꯤ ꯁꯤꯅ ꯑꯩꯈꯣꯏꯒꯤ ꯐꯤꯁꯦ ꯏꯁꯇꯤ ꯇꯛꯄꯒꯤ ꯇꯥꯏꯞꯇꯀꯣ ꯂꯣꯏꯔꯒ ꯊꯣꯛꯂꯛꯇꯣꯏꯕ ꯍꯥꯏꯇꯥꯔꯦ ꯃꯦꯝ ꯁꯤꯗ ꯂꯩꯔꯤꯁꯤꯅ ꯑꯩꯈꯣꯏꯒꯤ ꯁ꯭ꯇꯤꯝ ꯑꯣꯚꯦꯟꯅꯤꯀꯣ ꯁ꯭ꯇꯤꯝꯁꯤꯗ ꯑꯣꯚꯦꯟ ꯂꯩꯁꯦ ꯑꯩꯈꯣꯏꯒꯤ ꯋꯥꯇꯔ ꯀꯟꯇꯦꯅꯔ ꯌꯥꯎꯗꯣꯏꯅꯤꯀꯣ ꯋꯥꯇꯔ ꯀꯟꯇꯦꯅꯔꯁꯦ ꯑꯩꯈꯣꯏ ꯁꯤꯗ ꯅꯝꯃꯀꯥꯟꯗ ꯍꯥꯏꯒꯠꯂꯛꯇꯣꯏꯅꯦ ꯋꯥꯇꯔ ꯀꯟꯇꯦꯅꯔꯁꯦ ꯑꯩꯈꯣꯏꯒꯤ 1.7 ꯂꯤꯇꯔ ꯆꯟꯗꯣꯏꯅꯦꯕ ꯆꯟꯕꯁꯤꯅ ꯀꯩ ꯀꯥꯟꯅꯒꯦ ꯍꯥꯏ ꯀꯥꯟꯗ ꯑꯩꯈꯣꯏꯒꯤ ꯁꯤꯁꯤꯅ ꯆꯥꯛ ꯊꯣꯡꯕ ꯌꯥꯔꯅꯤ ꯑꯗꯨꯗꯒꯤꯗꯤ ꯃꯣꯃꯣ ꯍꯧꯕ ꯑꯗꯨꯗꯒꯤ ꯍꯦꯟꯖꯥꯡ ꯊꯣꯡꯕ ꯍꯋꯥꯏ ꯊꯣꯡꯕ ꯈꯣꯠꯄ ꯂꯣꯏ ꯌꯥꯗꯣꯏꯅꯦꯕꯀꯣ ꯑꯗꯨꯗꯒꯤ ꯃꯥꯒꯤꯁꯦ ꯑꯩꯈꯣꯏꯒꯤ ꯑꯦꯌꯔ ꯐ꯭ꯔꯥꯏꯌꯔ ꯂꯧꯅꯗ꯭ꯔꯁꯨ ꯌꯥꯔꯦ ꯑꯗꯨꯗꯒꯤ ꯃꯥꯏꯀ꯭ꯔꯣꯋꯦꯚ ꯂꯩꯅꯗ꯭ꯔꯁꯨ ꯌꯥꯔꯦ ꯍꯥꯏꯗꯤ ꯁꯤꯝꯇꯪ ꯂꯩꯈꯤꯕꯗ ꯂꯣꯏ ꯌꯥꯎꯔꯦ ꯍꯥꯏꯇꯥꯔꯦ ꯃꯉꯣꯟꯗ ꯁꯤꯒꯤ ꯀꯩ ꯀꯥꯟꯅꯒꯦ ꯍꯥꯏꯔꯀꯥꯟꯗ ꯑꯩꯈꯣꯏꯒꯤ ꯍꯛꯆꯥꯡꯗ ꯊꯥꯎ ꯆꯥꯕꯗ ꯑꯩꯈꯣꯏ ꯁꯣꯛꯄ ꯈꯣꯠꯄ ꯇꯧꯕꯗꯣ ꯑꯗꯨꯒꯨꯝꯕ ꯂꯩꯔꯔꯣꯏ ꯍꯥꯏꯗꯤ ꯃꯥꯒꯤꯗ ꯋꯥꯇꯔ ꯀꯟꯇꯦꯅꯔ ꯁ꯭ꯇꯤꯝꯅ ꯊꯣꯡꯗꯣꯏꯅꯦꯕ ꯁ꯭ꯇꯤꯝꯅ ꯊꯣꯡꯕ ꯍꯥꯏꯁꯦ ꯑꯩꯈꯣꯏ ꯍꯦꯜꯗꯤ ꯑꯣꯏꯗꯣꯏꯅꯦꯕ ꯌꯥꯝ ꯊꯤꯅ ꯍꯛꯆꯥꯡꯗꯀꯣ ꯑꯗꯨꯅ ꯃꯥꯒꯤ ꯀꯩꯅꯣꯁꯦ ꯀꯦꯛ ꯀꯩꯀꯥ ꯍꯧꯕ ꯌꯥꯔꯦ ꯑꯗꯒꯤ ꯐꯪꯁꯟꯁꯦ 17 ꯍꯦꯟꯅ ꯐꯪꯁꯟ ꯊꯣꯡꯕ ꯌꯥꯔꯦ ꯁꯤꯗ ꯃꯦꯝ ꯑꯩꯈꯣꯏ ꯁꯤꯗ ꯂꯩꯔꯤꯁꯤꯅ ꯑꯩꯈꯣꯏꯒꯤ ꯀꯣꯐꯤ ꯃꯦꯆꯤꯟꯅꯤꯀꯣ ꯕꯣꯁꯀꯤ ꯁꯤ ꯀꯣꯐꯤ ꯃꯦꯆꯤꯟꯁꯦ ꯑꯩꯈꯣꯏꯒꯤ ꯅꯣꯔꯃꯦꯜꯒꯤ ꯀꯣꯐꯤꯗꯣ ꯑꯗꯨ ꯅꯠꯇꯦꯀꯣ ꯁꯤꯗ ꯍꯥꯏꯗꯤ ꯇꯧꯔꯛꯇꯣꯏꯁꯦ ꯃꯥꯒꯤ ꯑꯩꯈꯣꯏ ꯊꯛꯄ ꯌꯥꯔꯤꯁꯦ ꯑꯩꯈꯣꯏꯒꯤ ꯃꯦꯃꯣꯔꯤꯁꯨ ꯈꯪꯉꯝꯃꯅꯤ ꯑꯦꯛꯁꯄ꯭ꯔꯦꯁꯣ ꯑꯗꯒꯤ ꯀꯦꯄꯤꯆꯤꯅꯣ ꯑꯩꯈꯣꯏ ꯂꯦꯇꯤ ꯁꯤꯒꯨꯝꯕ ꯀꯣꯐꯤꯒꯤ ꯑꯁꯦꯡꯕ ꯃꯍꯥꯎ ꯐꯪꯕ ꯀꯣꯐꯤꯁꯦ ꯍꯥꯏꯗꯤ ꯀꯣꯐꯤꯒꯤ ꯑꯁꯦꯡꯕ ꯃꯍꯥꯎ ꯐꯪꯕꯁꯦ ꯁꯤꯗ ꯐꯪꯗꯣꯏꯅꯤꯀꯣ ꯍꯥꯏꯗꯤ ꯀꯣꯐꯤꯁꯦ ꯒ꯭ꯔꯥꯏꯟ ꯇꯧꯔꯒ ꯊꯛꯄ ꯈꯣꯠꯄ ꯂꯣꯏ ꯌꯥꯗꯣꯏꯅꯤ ꯁꯤꯗ ꯑꯗꯨꯅ ꯁꯤꯒꯤ ꯕꯣꯁꯀꯤ ꯁꯤꯗ ꯂꯩꯔꯦ ꯑꯅꯤ ꯂꯩ ꯃꯈꯜ ꯑꯅꯤ ꯂꯩ ꯕꯣꯁꯀꯤ ꯁꯤꯅ ꯃꯈꯜ ꯑꯅꯤ ꯁꯨꯡꯕ ꯌꯥꯗꯣꯏꯅꯤ ꯁꯤꯗꯅ ꯃꯈꯜꯁꯦ ꯍꯧꯖꯤꯛ ꯍꯥꯏꯔꯤꯕ ꯃꯈꯜ 4-5 ꯂꯣꯏ ꯁꯨꯡꯕ ꯌꯥꯗꯣꯏꯅꯤ ꯍꯥꯏꯇꯥꯔꯦ ꯃꯦꯝ ꯑꯗꯨꯒ ꯁꯤꯗ ꯂꯩꯔꯤꯁꯤꯅ ꯑꯩꯈꯣꯏ ꯒ꯭ꯌꯥꯁ ꯍꯣꯞꯅꯤꯀꯣ ꯕꯣꯁꯀꯤ ꯕꯔꯅꯔꯁꯦ 3 ꯕꯔꯅꯔ 4 ꯕꯔꯅꯔ 5 ꯕꯔꯅर ꯃꯈꯜ ꯂꯩꯒꯦ ꯕꯔꯅꯔꯒꯤꯗꯤ ꯑꯗꯣ ꯑꯩꯈꯣꯏꯒꯤ ꯁꯤꯗ ꯄꯥꯜꯂꯤꯕ ꯕꯔꯅꯔꯁꯦ ꯁꯤꯒꯤ ꯕ꯭ꯔꯥꯁꯁꯦ ꯑꯩꯈꯣꯏꯒꯤ ꯀꯩꯅꯣꯅꯦꯕ ꯏꯇꯥꯂꯤ ꯍꯥꯏꯕ ꯂꯝꯗꯒꯤ ꯃꯦꯅꯨꯐꯦꯛꯆꯔ ꯇꯧꯕ ꯋꯥꯔꯜꯒꯤ ꯈ꯭ꯋꯥꯏ ꯐꯦꯃꯁ ꯁꯕꯥꯐ ꯍꯥꯏꯔꯤꯕ ꯀꯝꯄꯅꯤꯗꯨꯒ ꯑꯗꯨꯗꯒꯤ ꯆꯦꯜꯂꯒ ꯍꯥꯞꯄꯅꯦ ꯃꯥꯒꯤ ꯀꯥꯟꯅꯕꯁꯤꯅ ꯁꯤꯒꯤ ꯍꯣꯞꯁꯤꯒꯤ ꯑꯩꯈꯣꯏꯒꯤ ꯒ꯭ꯌꯥꯁ ꯂꯤꯛ ꯑꯣꯏꯕ ꯈꯣꯠꯄꯗꯀꯣ ꯃꯁꯥꯒꯤ ꯑꯣꯇꯣ ꯀꯠ ꯇꯧꯖꯗꯣꯏꯅꯤ ꯍꯥꯏꯗꯤ ꯒ꯭ꯌꯥꯁ ꯄꯣꯛꯈꯥꯏꯕ ꯈꯣꯠꯈꯥꯏꯕ ꯑꯗꯨꯒꯨꯝꯕ ꯑꯝꯇ ꯂꯩꯔꯔꯣꯏ ꯑꯗꯨꯗꯒꯤ ꯃꯥꯏ ꯑꯣꯇꯣ ꯏꯅꯤꯁꯟ ꯑꯣꯏꯔꯛꯑꯅꯤꯀꯣ ꯑꯗꯨꯅ
ꯍꯥꯏꯗꯤ ꯃꯥꯒꯤ 3D dimension ꯑꯗꯩ 4D dimension ꯂꯣꯏ ꯀꯥꯞꯄ ꯌꯥꯗꯣꯏꯅꯦ ꯃꯥꯒꯤ ꯍꯥꯏꯗꯤ ꯕ꯭ꯔꯁꯁꯦ ꯁꯤꯅ ꯀꯩ ꯀꯥꯟꯅꯒꯦ ꯍꯥꯏꯔꯒ ꯑꯩꯈꯣꯏꯒꯤ ꯍꯦꯟꯖꯥꯡꯁꯦ ꯆꯥꯛ ꯍꯦꯟꯖꯥꯡ ꯊꯣꯡꯕ ꯃꯇꯝꯗ ꯌꯥꯝ ꯀꯟꯅ ꯊꯣꯡꯕ ꯌꯥꯗꯕꯅꯤ ꯍꯥꯏꯇꯥꯔꯦ ꯍꯥꯏꯗꯤ ꯃꯥꯒꯤ ꯍꯤꯠꯁꯤ ꯌꯥꯝ ꯀꯟꯅ ꯄꯤꯕ 3 dimension 4 dimension ꯃꯈꯟ ꯃꯈꯟ ꯄꯤ ꯍꯥꯏꯇꯥꯔꯦ ꯗꯥꯗꯤꯅꯦ ꯑꯌꯣ. ꯑꯩꯗꯤ ꯃꯣꯏꯒꯤ ꯄꯣꯠꯁꯤꯡꯁꯦ ꯑꯩꯅ ꯍꯦꯛ ꯄꯥꯝꯕ ꯍꯥꯏꯕꯗꯣ ꯊꯣꯛꯑꯦꯕꯀꯣ ꯑꯗꯨꯅ ꯂꯧꯈ꯭ꯔꯁꯦ ꯌꯦꯡꯉꯨꯕꯤ ꯅꯠꯇ ꯕꯣꯁꯀꯤ ꯑꯦꯄ꯭ꯂꯥꯏꯟꯁꯤꯡꯁꯤꯗꯤꯅꯦ ꯁ꯭ꯇꯥꯏꯜꯁꯨ ꯌꯥꯝ ꯐꯖꯕ ꯍꯣꯏ ꯐꯤꯆꯔꯁꯨ ꯌꯥꯝ ꯋꯥꯡꯕ ꯑꯗꯨꯒꯅꯦ ꯌꯥꯝ ꯀꯨꯏꯅꯁꯨ ꯆꯠꯄ ꯑꯦꯄ꯭ꯂꯥꯏꯟꯁ ꯉꯥꯛꯇꯅꯤ ꯐꯔꯦꯅꯦ ꯅꯪ ꯂꯧꯒꯦ ꯍꯥꯏꯕꯅꯤꯅ ꯀꯥꯎꯟꯇꯔꯗ ꯑꯣꯏꯅ ꯆꯠꯂꯁꯤ ꯍꯣꯏ ꯀꯣ